Channel asina mayambu amukkasu hana taramna okjari. Channel asibu nungsibirabadi wari khak taraga thokpiki. Adom madongi mamal yamlabu kubi sing aduna subscribe amadi notification bell icon adada git launa amuktang nambira. Sana kunung manunggi amai basingna asumna lay mare bisanu amadi mazai bungo makhoi anida wa hairaklam. Aduti lay marembi mazai bungo aikhoi ening thau lairol channanaba sem sanaba tawrsi tawhallasi ipu amaiba Ipu pabagi lairon chanbadi aikhoi tamoso halwairak pangairaga oina challasi. Ahoi mazai bungo adumna challasi ado lanmi singda sem sabadi hauhallasi ko. Hoi Ipu sana kununggi phamnaiba amana asumna amuk hairaklam. Mazai bungo aikhoi mazai bungo ahandi satan ma chatkibanina matau karamna kawhallaga thialugani. Angamba madu oiragadi aikhoi apun malam khudingda ining thau leikidabagi pawase masibu khangalaga oina laknaba tawrasi. Aduga amuk lami kharasu thadoge chingkhong chinyada. Adudi mazai bungo asumna tawrsi atai lamgi phamnaibasing sana konung asida laktuna thau puribasing ada ngasi makhoi maramdamda halwai kiba numit tar aduna makhoi singda si warol sing ase kanghangrasi. Hoi angamba adum noina haibigro. Nakal lamoromda sanapak lebaktani kanglai ngakpa amadi mazai bi mathoibi makhoi ani du lokpat satuna hi tongminaraga tharo thambal kayama hikminnaduna leiram. isabi nasano aigidamak thugaina satpa thambal amata hekpira udo Isanok thoibi ngasaidagi hekliba tharo thambal sing adubo pukningna khoidaba amata yaudhraba. hoi isabi yaudredo isabigi nakalda thugaina satliba thambaldo urubadagi Aha sijiro o isanokgidamak heklage se isano heklabane thamoina khoidaba thambalase loksinbiro. aina su khoidajaba thambal isabigi ikhutmakna hekpiba thambal ase ifamda chetna thamjaragedo. Adubu isano thambal adubu inakta asum cheksinna thamkraba matamda pakhang aibu amu kakthokkhigani ko. kauri kaidobagi kawgadawribano aigi thawai oiriba isabi nahakbo. Isanogi wasi tabada pakhang ehaki thamoise petharaido. ado isabi matamse thingzilakli halwaina batawrasi patpanda hi honjilasi. Ahoi isano halwaina bo honjillage. isabi kaidongai yum mongba iranliaida halwai bigadawribano. Hayengi numit asida halwai khrani. adudi hayeng isabi khongdoi khrabadi nasano aidi wakhaliyamna nungai horoi dawrida. Adu oiragana isanoksu nungsi iralyada satlasido. yaroido isabi aise ningthau kongi ningolni lonja lonthopna chen chongba tawrabadi panthaugi mai khuganido panthaunasu chainganganido isabi oibana hakbu. adogi mahutta isabi sagaigi ahallaman oina thabira udo. Adubudi aisu khangida isano bema nahaki wakal khangedana haibani. Asumna makhoi ani wari sanana patpanda hidu honjalakladuna kakhalaklaga yangoi sagol amamam thauraduna chakhiram. Ngahaki matong
Sanapaki, Sanakunung Yoroduna, Kanglay ngakpa amadi, Majaibe matwibi, Makoy ani, Taro tambal, Chabun amamamadubu, Pairadana. Nok tuna changakpada, Ningthau kuring amadi, Maitrapakta, Mathau puba satluba, Pamnaiba singadugi wari sanaribado, Haipet lepaga, Munna tarami. Hangamsing, Kaidore, Mai thong sing aduda nungaitaba mami, Amamam loina taraga laklibade. Iningthau, Aikoi lebak apun magi ningthau makok oireba, Iningthau mahak ado, Aikoi meamu thadok laga chatkredo, Lay kidredo. Hai, Hangamba, Karino na kwintam liba pause. Asing bra, Matahu karam na laikidaba ni hai. Iningthau, Nungchup lebak talan chatpada, Nungchup lebak amagi ningthau chatrapatina, Yamna thina uatladana, Maraiga kaaga halakpani haido. Asi hairaga, Makha taba wari liduna, Kanghalagani. Wasi tabada, Ningthau kuring ado, Mathwai nungaitana, Mitludagi pirang, Sintaraglan. Aduga Kanglay ngakpuso, Makuna bayram matharo thambal, Chabuladabu, Laymaida thadaraduna, Pamnaibagi manak changsilaglaga, Kapladuna, Asumna hangaklam. Kari ay bangamba. Nahag na hojik tamliba wasi. Achumra hayo. Hangamba, hayo. Achumani majaibung, Aina tamjari wasi. Ada majaibungo, Hojik iramdamda halwai biuda. Iningthaugi lairol chanbado, Majaibungo, Ngai horibanida. Pare, ay hojimak halwairage. Adudi ningthau, Nasa, hojimak halwai jagragedo. Pare, hojimak adum halwai krukkangle. Asumna Kanglay ngakpado, Majaibi matwibida, Wa karimata hairamdabi. Nungsina amuktang yengamlaga, Tokiram. Aduga magi lami singaduda, Paodu kangalaba matong, Maramdamda, Kongsan kiram. Asumna ngaihaki matong, Numit pungta kirami. Kanglay ngakpo hoising aduso, Hojik, Numidangi sak ising, Toknaraba matam masida, Sanakunung yoksilakladuna, Pi angauba na kupaga thamibadagi manakta, Changsilaklaga. Mapagi maithong adabu hangtoklaga, Tengthana, Kapam. Aduga, Pamnaiba man, Asumna wari sanari. Hipu amaiba, Iningthaugi matho mangamase, Hojik adum pangthoklasira. Hangamba, hayeng ayuk oina pangthoklasi. Ado, Iningthaugi lairol sangadaba mapammado, Sengtok halaga, Laipakta halaga di tamlo. Hoi ipu, Lami singna panaba tawhalage. Ado buangamba, Yaragadi, Hojikdagi adamak hauhanbirodo. Hoi ipu. Asumna, Numit asigi numidangsi, Sanakunung manungda lairiba, Miyoy kudimak, Mayada ising matatadana, Ningthau thongambagi asiba hakjangbo, Sangduna, Loina lainarami. Mathang numit ki ayuk anganba, Yorakladuna, Thongambabu, Lairol channabagidamak tawrami. Lebak asigi miyoy kudimaksu, Makoygi Ningthau wadabu laitri pauk tanaraduna, Ayuk anganba sida, Lairol chanma yawnaba haiduna, Mahay, Kunung aduda, Loina laknarami. Asumna, Ipu amaiba singna, Lairon chalamdaida, Laison tinson sing, Tauraduna, Ningthau thongambabu, Lairon chalami. Adabo, Laimari mitsanu, Majaibi malembi, Makoy anidi, Kapladuna, Lairol chalibadagi maikaitam na chinsinba adabo, Pana punarami. Asumna, Numit karani haukraduna, Ningthau thongambagi, Lana thauram loiraba matong, Nongchup lebakta laman kumma chatnabagi damag, Taurang torami. Aduga laimari misanuna, Matam karagi Ningthau makok oirami. Ima, hojikdi, Ipa Ningthaugi laman kumba chatnanaba, Imana ayaya thangadawa pinabirodo. Piradabani. Ado, Laibak maridagi lanmising, Loina la abra. Hoi ima,
ꯂꯣꯏꯅ ꯁꯨꯅ ꯂꯥꯛꯑꯦ ꯑꯗꯨꯗꯤ ꯍꯌꯦꯡꯃꯛ ꯈꯣꯡꯁꯥꯜꯂꯨ ꯏꯃꯥꯅ ꯑꯌꯥꯕ ꯄꯤꯔꯕꯅꯤ ꯑꯗꯨ ꯏꯃꯥ ꯄꯥꯕꯒꯤ ꯂꯃꯟ ꯈꯨꯝꯕ ꯆꯠꯄ ꯑꯁꯤ ꯏꯃꯥꯗꯤ ꯂꯥꯛꯂꯣꯏꯗꯧꯔꯤꯕ꯭ꯔꯣ ꯉꯥꯟꯕ ꯏꯃꯥ ꯂꯥꯛꯑꯔꯣꯏꯒꯦ ꯑꯩꯈꯣꯏꯒꯤ ꯂꯩꯕꯥꯛꯁꯤꯡ ꯑꯁꯤ ꯉꯥꯛꯑꯒ ꯂꯩꯍꯧꯔꯒꯦ ꯍꯣꯏ ꯏꯃꯥ ꯀꯩꯁꯨ ꯀꯥꯏꯗꯦ ꯏꯃꯥ ꯅꯆꯥ ꯑꯩꯈꯣꯏꯅ ꯂꯃꯟꯒꯤ ꯂꯥꯟꯐꯝ ꯑꯁꯦ ꯃꯥꯏ ꯄꯥꯛꯅꯕ ꯂꯥꯟꯊꯦꯡꯅꯖꯔꯒꯦ ꯏꯆꯥꯁꯤꯡꯅ ꯂꯥꯟ ꯃꯥꯏ ꯄꯥꯛꯅ ꯍꯜꯋꯥꯏꯔꯛꯎꯀꯣ ꯅꯨꯃꯤꯗꯥꯡꯒꯤ ꯃꯇꯝꯅꯤ ꯇꯣꯝꯊꯤꯟ ꯂꯦꯝꯕ ꯈꯥꯒꯦꯝꯕ ꯃꯈꯣꯏ ꯑꯍꯨꯝ ꯑꯗꯨ ꯉꯁꯤꯗꯤ ꯃꯆꯤ ꯑꯃꯗ ꯃꯩ ꯌꯥꯏꯔꯒ ꯐꯝꯃꯗꯨꯅ ꯂꯩꯔꯝꯃꯤ ꯏꯇꯥꯎ ꯑꯩꯗꯤ ꯍꯌꯦꯡ ꯆꯠꯀꯗꯕ ꯂꯥꯟꯐꯝ ꯑꯁꯦ ꯑꯃꯔꯣꯝꯗꯗꯤ ꯆꯠꯅꯤꯡꯕ ꯄꯣꯛꯇ꯭ꯔꯦ ꯏꯇꯥꯎ ꯅꯤꯡꯊꯧꯅ ꯑꯩꯈꯣꯏ ꯏꯅꯥꯛꯇ ꯂꯩꯇꯕ ꯑꯁꯤꯗ ꯈꯪꯗ꯭ꯔꯦ ꯏꯇꯥꯎ ꯑꯩꯒꯤ ꯋꯥꯈꯜ ꯑꯁꯤꯗ ꯏꯇꯥꯎ ꯊꯣꯡꯉꯝꯕ ꯂꯩꯔꯤꯕꯗ ꯑꯣꯏꯅ ꯈꯟꯗꯨꯅ ꯂꯩꯔꯦ ꯑꯗꯨꯕꯨ ꯈꯟꯗ ꯈꯟꯖꯤꯜꯂꯒꯅ ꯍꯦꯛꯇ ꯀꯞꯅꯤꯡꯕ ꯐꯥꯎꯔꯛꯏ ꯑꯗꯣ ꯏꯇꯥꯎ ꯆꯠꯅꯤꯡꯗ꯭ꯔꯕꯁꯨ ꯆꯠꯂꯁꯤ ꯏꯇꯥꯎ ꯅꯤꯡꯊꯧ ꯊꯣꯡꯉꯝꯕꯒꯤ ꯂꯃꯟ ꯈꯨꯝꯕ ꯑꯁꯦ ꯍꯌꯦꯡ ꯏꯇꯥꯎꯒꯤ ꯊꯋꯥꯏꯅ ꯍꯔꯥꯎꯖꯅꯕ ꯍꯣꯏ ꯏꯇꯥꯎ ꯆꯠꯂꯨꯔꯁꯤ ꯅꯣꯡꯆꯨꯞ ꯂꯩꯄꯥꯛꯀꯤ ꯂꯥꯟꯃꯤꯁꯤꯡ ꯑꯗꯣ ꯄꯦꯟꯅ ꯑꯩꯒꯤ ꯏꯈꯨꯠ ꯊꯥꯡꯁꯥꯡꯁꯤꯡ ꯑꯁꯤꯅ ꯀꯛꯇꯨꯅ ꯍꯥꯠꯅꯤꯡꯉꯤ ꯑꯗꯣ ꯏꯇꯥꯎ ꯑꯩꯈꯣꯏꯒꯤ ꯃꯔꯛꯇꯁꯨ ꯄꯨꯜꯂꯝꯕ ꯏꯇꯥꯎ ꯅꯤꯡꯊꯧ ꯊꯣꯡꯉꯝꯕ ꯂꯩꯇ꯭ꯔꯕꯅꯤꯅ ꯍꯟꯗꯛ ꯑꯩꯈꯣꯏꯅ ꯆꯠꯂꯤꯕ ꯂꯥꯟꯐꯝ ꯑꯁꯤꯅ ꯑꯔꯣꯏꯕ ꯑꯣꯏꯁꯤꯜꯂꯁꯤꯀꯣ ꯏꯇꯥꯎ ꯂꯥꯟꯃꯤꯗꯒꯤ ꯄꯣꯊꯥꯔꯁꯤ ꯑꯍꯣꯏ ꯏꯇꯥꯎ ꯂꯣꯏꯁꯤꯜꯂꯁꯤ ꯑꯁꯤ ꯍꯥꯏꯔꯒ ꯃꯈꯣꯏ ꯑꯍꯨꯝꯒꯤ ꯃꯈꯨꯠꯁꯤꯡ ꯑꯗꯨꯕꯨ ꯄꯥꯏꯅꯔꯗꯨꯅ ꯀꯞꯅꯔꯝꯃꯤ ꯃꯊꯪꯒꯤ ꯅꯨꯃꯤꯠꯅꯤ ꯃꯃꯥꯡꯒꯤ ꯃꯇꯧꯒꯨꯝ ꯆꯠꯀꯗꯧꯔꯤꯕ ꯂꯥꯟꯐꯝ ꯑꯗꯨꯕꯨ ꯃꯥꯏ ꯄꯥꯛꯅꯕ ꯂꯥꯏ ꯇꯤꯟꯒꯤ ꯊꯧꯔꯝ ꯇꯧꯔꯗꯨꯅ ꯁꯌꯥ ꯃꯤꯡꯁꯦꯜ ꯌꯦꯡꯉꯝꯃꯤ ꯑꯁꯨꯝꯅ ꯂꯣꯏꯔꯕ ꯃꯇꯨꯡ ꯑꯁꯤꯗ ꯏꯄꯨ ꯑꯃꯥꯏꯕ ꯄꯨꯔꯦꯝꯕ ꯑꯗꯨ ꯃꯁꯥ ꯅꯨꯡꯉꯥꯏꯇ ꯂꯥꯛꯂꯗꯨꯅ ꯂꯦꯞꯇꯨꯅ ꯂꯩꯔꯤꯕ ꯑꯗꯨ ꯎꯔꯗꯨꯅ ꯀꯪꯂꯩ ꯉꯥꯛꯄ ꯑꯃꯗꯤ ꯉꯥꯟꯕ ꯃꯈꯣꯏ ꯑꯅꯤꯅ ꯆꯪꯁꯤꯜꯂꯛꯂꯒ ꯏꯄꯨꯗ ꯈꯣꯏꯔꯝꯃꯤ ꯌꯥꯔꯦ ꯍꯧꯒꯠꯆꯔꯣ ꯏꯄꯨ ꯅꯈꯣꯏ ꯑꯅꯤꯅ ꯅꯣꯡꯆꯨꯞ ꯂꯩꯄꯥꯛꯇ ꯂꯃꯟ ꯈꯨꯝꯕ ꯆꯠꯀꯅꯤ ꯍꯥꯏꯕ ꯑꯗꯨ ꯏꯄꯨꯅ ꯌꯥꯏꯐ ꯊꯧꯖꯥꯜ ꯄꯤꯔꯒꯦ ꯍꯥꯏꯗꯨꯅ ꯂꯥꯛꯂꯤꯕꯅꯤ ꯏꯄꯨꯅ ꯉꯁꯥꯏꯅ ꯌꯧꯔꯛꯂꯝꯂꯕꯗꯤ ꯂꯥꯏꯒꯤ ꯊꯧꯔꯝ ꯑꯁꯦ ꯏꯄꯨꯅ ꯄꯥꯡꯊꯣꯛꯄꯤꯕ ꯌꯥꯕꯅꯤ ꯉꯥꯟꯕ ꯁꯅꯥ ꯀꯣꯅꯨꯡ ꯑꯁꯤꯗ ꯂꯩꯔꯤꯕ ꯑꯃꯥꯏꯕꯁꯤꯡ ꯑꯁꯤꯅ ꯇꯧꯔꯕꯁꯨ ꯆꯞ ꯃꯥꯟꯅꯩ ꯑꯗꯣ ꯅꯈꯣꯏ ꯄꯥꯕꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯔꯕꯗ ꯂꯥꯟꯐꯝ ꯑꯗꯣ ꯃꯥꯏ ꯄꯥꯛꯅ ꯂꯥꯟꯊꯦꯡꯅꯔꯛꯀꯗꯕꯅꯤꯀꯣ ꯍꯣꯏ ꯏꯄꯨ ꯂꯥꯟꯊꯦꯡꯅꯖꯔꯛꯀꯦ ꯍꯟꯗꯛ ꯊꯣꯛꯂꯤꯕ ꯊꯧꯗꯣꯛ ꯑꯁꯦ ꯑꯩꯈꯣꯏꯒꯤ ꯏꯅꯤꯡꯊꯧꯅ ꯑꯁꯥꯎꯕꯅ ꯃꯥꯡ ꯊꯥꯔꯗꯨꯅ ꯋꯥꯈꯜ ꯈꯟꯊꯕ ꯋꯥꯠꯄꯗꯒꯤ ꯄꯨꯝꯅꯃꯛ ꯑꯁꯤꯕꯨ ꯊꯣꯛꯈꯤꯕꯅꯤ ꯑꯗꯨꯅ ꯏꯁꯨꯑꯅꯤ ꯏꯄꯨꯅ ꯍꯥꯏꯒꯗꯕꯗꯤ ꯍꯌꯦꯡ ꯂꯥꯟꯐꯝꯗ ꯑꯁꯥꯎꯕꯅ ꯍꯥꯟꯅ ꯃꯥꯡ ꯊꯥꯒꯅꯨꯀꯣ ꯑꯔꯨꯕ ꯂꯥꯟꯐꯝ ꯂꯥꯛꯄꯗ ꯋꯥꯈꯜ 9-10 ꯊꯣꯛꯅ ꯃꯨꯟꯅ ꯈꯜꯂꯗꯨꯅ ꯂꯥꯟꯊꯦꯡꯅꯒꯗꯕꯅꯤ ꯃꯇꯝ ꯑꯗꯨ ꯈꯛꯇꯗ ꯌꯦꯛꯅꯕ ꯑꯃꯠꯇꯅ ꯃꯥꯏꯊꯤꯕ ꯄꯤꯔꯛꯄ ꯉꯝꯂꯣꯏ ꯍꯣꯏ ꯏꯄꯨ ꯅꯁꯨ ꯑꯩꯈꯣꯏ ꯏꯄꯨꯅ ꯍꯥꯏꯔꯤꯕ ꯄꯥꯎꯇꯥꯛ ꯑꯁꯦ ꯏꯟꯅ ꯆꯠꯆꯒꯅꯤꯗ ꯐꯔꯦ ꯑꯗꯨꯗꯤ ꯆꯥꯛ ꯏꯁꯤꯡ ꯆꯥꯊꯣꯛꯂꯒ ꯅꯨꯃꯤꯠ ꯌꯨꯡꯗ꯭ꯔꯤꯉꯩ ꯃꯃꯥꯡ ꯑꯁꯤꯗ ꯈꯣꯡꯁꯥꯟꯅꯕ ꯇꯧꯖꯔꯣ ꯍꯣꯏ ꯏꯄꯨ ꯑꯁꯨꯝꯅ ꯉꯥꯏꯍꯥꯛꯀꯤ ꯃꯇꯨꯡ ꯆꯥꯛ ꯏꯁꯤꯡ ꯆꯥꯅꯔꯗꯨꯅ ꯀꯪꯂꯩ ꯉꯥꯛꯄ ꯑꯃꯗꯤ ꯉꯥꯟꯕ ꯃꯈꯣꯏ ꯑꯅꯤꯅ ꯂꯨꯆꯤꯡꯗꯨꯅ ꯌꯥꯝꯂꯕ ꯂꯥꯟꯃꯤꯁꯤꯡꯒ ꯂꯣꯏꯅꯅ ꯅꯣꯡꯆꯨꯞ ꯂꯩꯕꯥꯛꯀꯤ ꯃꯥꯏꯀꯩ ꯄꯥꯡꯈꯤꯔꯝꯃꯤ ꯁꯣꯝꯗ ꯁꯅꯥꯄꯥꯛꯀꯤ ꯅꯤꯡꯊꯧ ꯀꯨꯏꯔꯦꯡ ꯑꯗꯨ ꯃꯍꯥꯛꯀꯤ ꯂꯥꯡꯖꯤꯡ ꯄꯨꯔꯦꯜ ꯊꯣꯏꯍꯟꯕ ꯑꯗꯨꯒ ꯋꯥꯔꯤ ꯁꯥꯟꯅꯗꯨꯅ ꯂꯩꯔꯝꯃꯤ ꯏꯅꯤꯡꯊꯧ ꯍꯧꯖꯤꯛꯇꯤ ꯃꯖꯥꯏꯕꯨꯡꯉꯣ ꯀꯪꯂꯩ ꯉꯥꯛꯄ ꯍꯩꯗꯨ ꯅꯣꯡꯆꯨꯞ ꯂꯩꯕꯥꯛꯇ ꯆꯠꯂꯝꯂꯅꯤꯗꯣ ꯑꯗꯣ ꯑꯩꯁꯨ ꯅꯣꯡꯆꯨꯞ ꯃꯥꯏꯀꯩ ꯆꯠꯄ ꯑꯗꯨ ꯌꯥꯎꯗꯤ ꯌꯥꯎꯅꯤꯡꯕꯅꯤ ꯑꯗꯨꯕꯨ ꯑꯩꯈꯣꯏꯒꯤ ꯂꯝꯁꯤꯒꯤ ꯐꯤꯕꯝ ꯐꯠꯇꯕꯅꯤꯅ ꯆꯠꯀꯦ ꯍꯥꯏꯕ ꯉꯝꯗ꯭ꯔꯦ ꯏꯅꯤꯡꯊꯧ ꯑꯉꯝꯕ ꯅꯍꯥꯛꯅ ꯆꯠꯅꯤꯡꯂꯕꯗꯤ ꯉꯔꯥꯡꯅ ꯍꯥꯏꯔꯛꯄ ꯌꯥꯗ꯭ꯔꯣ ꯑꯩꯈꯣꯏꯒꯤ ꯂꯥꯟꯃꯤꯁꯤꯡ ꯆꯠꯄ ꯑꯗꯨꯗ ꯌꯥꯎꯅꯅꯕ ꯏꯅꯤꯡꯊꯧ ꯑꯩꯈꯣꯏꯒꯤ ꯂꯝ ꯑꯁꯤꯗꯁꯨ ꯈꯥ ꯂꯩꯕꯥꯛꯀꯤ ꯂꯥꯟꯃꯤꯁꯤꯡꯅ ꯂꯥꯟ ꯇꯧꯔꯛꯄꯁꯨ ꯀꯨꯏꯗ꯭ꯔꯤꯕ ꯑꯗꯨꯗ ꯑꯩꯅ ꯑꯃꯨꯛ ꯆꯠꯊꯣꯛꯈꯤꯕ ꯃꯇꯝꯗ ꯂꯥꯟ ꯇꯧꯔꯛꯂꯕꯗꯤ ꯏꯅꯤꯡꯊꯧ ꯏꯊꯟꯇ ꯋꯥꯍꯧꯒꯅꯤ ꯈꯟꯕꯒꯤꯅꯤ
ꯑꯗꯨꯒꯤꯕꯨ ꯉꯝꯕ ꯈꯥ ꯂꯩꯄꯥꯛꯀꯤ ꯂꯥꯟꯃꯤꯁꯤꯡ ꯑꯗꯨ ꯃꯈꯣꯏꯅ ꯍꯦꯛꯇ ꯈꯨꯗꯛꯇꯗꯤ ꯂꯥꯟ ꯇꯧꯔꯛꯈꯤꯔꯣꯏꯗ ꯑꯍꯥꯟꯕ ꯂꯥꯟꯖꯪꯗ ꯃꯥꯏꯊꯤꯕ ꯅꯪꯈꯤꯕꯅꯤꯅ ꯃꯗꯨꯕꯨꯗꯤ ꯌꯥꯝꯅ ꯆꯨꯝꯕ ꯋꯥꯅꯤ ꯏꯅꯤꯡꯊꯧ ꯅꯨꯃꯤꯠ ꯅꯤꯅꯤ ꯍꯨꯝꯅꯤꯒꯤ ꯃꯇꯨꯡꯅꯤ ꯀꯪꯂꯩ ꯉꯥꯛꯄ ꯍꯣꯏ ꯂꯥꯟꯃꯤ ꯃꯌꯥꯝ ꯑꯗꯨ ꯅꯣꯡꯆꯨꯞ ꯂꯩꯕꯥꯛꯀꯤ ꯉꯝꯈꯩ ꯃꯌꯥ ꯌꯧꯁꯤꯜꯂꯛꯂꯝꯃꯤ ꯇꯥꯃꯣꯆꯧ ꯑꯩꯈꯣꯏ ꯅꯣꯡꯃ ꯂꯩꯇꯕ ꯑꯁꯦ ꯇꯧꯔꯔꯣꯏꯁꯤ ꯑꯩꯈꯣꯏꯅ ꯉꯔꯥꯡ ꯌꯥꯠꯈꯤꯕ ꯂꯥꯂꯣꯡꯁꯤꯡ ꯑꯗꯨꯒꯤ ꯃꯇꯨꯡ ꯏꯟꯅ ꯉꯁꯤ ꯑꯗꯨꯝ ꯂꯥꯟꯖꯪꯉꯁꯤ ꯍꯣꯏ ꯍꯣꯏ ꯂꯥꯟꯃꯤꯁꯤꯡ ꯑꯁꯦ ꯉꯥꯏꯍꯥꯛ ꯄꯣꯊꯥꯍꯜꯂꯕ ꯃꯇꯨꯡ ꯂꯥꯟ ꯆꯪꯁꯤꯜꯂꯁꯤ ꯑꯗꯨꯒ ꯍꯣꯔꯦꯟ ꯏꯆꯤꯟ ꯏꯅꯥꯎ ꯑꯩꯈꯣꯏ ꯑꯅꯤꯅ ꯂꯥꯟꯃꯤ ꯃꯌꯥꯝ ꯑꯁꯦ ꯇꯪꯈꯥꯏ ꯇꯪꯈꯥꯏ ꯄꯨꯅꯒꯗꯕꯅꯤ ꯍꯣꯏ ꯇꯪꯈꯥꯏ ꯇꯪꯈꯥꯏ ꯄꯨꯅꯔꯁꯤ ꯇꯥꯃꯣꯆꯧ ꯑꯁꯨꯝꯅ ꯂꯥꯟꯃꯤ ꯃꯌꯥꯝ ꯑꯗꯨꯕꯨ ꯉꯥꯏꯍꯥꯛ ꯄꯣꯊꯥꯍꯜꯂꯕ ꯃꯇꯨꯡ ꯃꯩꯇ꯭ꯔꯄꯥꯛꯀꯤ ꯂꯥꯟꯃꯤꯁꯤꯡ ꯅꯣꯡꯆꯨꯞ ꯈꯦꯜꯇꯥ ꯂꯩꯕꯥꯛꯀꯤ ꯁꯅꯥ ꯀꯣꯅꯨꯡ ꯇꯝꯅ ꯂꯥꯛꯂꯝꯃꯤ ꯂꯥꯟꯃꯤ ꯃꯌꯥꯝ ꯂꯥꯛꯄ ꯑꯗꯨ ꯎꯕꯗ ꯈꯦꯜꯇꯥꯒꯤ ꯁꯅꯥ ꯀꯣꯅꯨꯡꯒꯤ ꯃꯊꯛꯇ ꯂꯩꯔꯤꯕ ꯂꯥꯟꯃꯤꯁꯤꯡꯅ ꯎꯔꯗꯨꯅ ꯂꯥꯟ ꯂꯥꯛꯑꯦ ꯍꯥꯏꯕꯒꯤ ꯂꯥꯟꯕꯨꯡ ꯌꯩꯗꯨꯅ ꯈꯣꯡꯍꯜꯂꯝꯃꯤ ꯈꯦꯜꯇꯥꯒꯤ ꯅꯤꯡꯊꯧ ꯑꯃꯗꯤ ꯕꯂꯛꯀꯥꯒꯤ ꯅꯤꯡꯊꯧ ꯃꯈꯣꯏ ꯑꯅꯤꯗꯨ ꯉꯁꯤ ꯑꯃꯨꯛꯀꯁꯨ ꯍꯔꯥꯎꯕ ꯐꯣꯡꯗꯣꯛꯄ ꯑꯣꯏꯅ ꯆꯥꯛ ꯆꯔꯥ ꯑꯃꯃꯝ ꯆꯥꯃꯤꯟꯅꯔꯤꯀꯥꯟ ꯑꯁꯤꯗ ꯂꯥꯟꯕꯨꯡ ꯌꯩꯔꯛꯄ ꯑꯗꯨꯕꯨ ꯇꯥꯔꯗꯨꯅ ꯀꯅꯥꯒꯤ ꯂꯥꯟ ꯑꯃꯨꯛ ꯂꯥꯛꯂꯕꯖꯥꯠꯅꯣ ꯈꯜꯂꯗꯨꯅ ꯊꯣꯛꯂꯛꯂꯝꯃꯤ ꯑꯗꯨꯒ ꯀꯣꯅꯨꯡ ꯈꯥꯔꯤꯕ ꯐꯛꯂꯥꯡ ꯃꯊꯛꯇ ꯀꯥꯔꯛꯂꯗꯨꯅ ꯃꯩꯇ꯭ꯔꯄꯥꯛꯀꯤ ꯂꯥꯟꯃꯤꯁꯤꯡꯅ ꯆꯪꯁꯜꯂꯛꯂꯤꯕ ꯑꯗꯨ ꯌꯦꯡꯉꯝꯃꯤ ꯕꯂꯛꯀꯥꯒꯤ ꯅꯤꯡꯊꯧ ꯀꯨꯃꯥꯔꯅ ꯏꯅꯤꯡꯊꯧ ꯃꯈꯣꯏꯁꯨ ꯇꯥꯟ ꯈꯪꯅ ꯂꯥꯛꯏꯗ ꯑꯩꯈꯣꯏ ꯂꯩꯕꯥꯛ ꯃꯔꯤꯒꯤ ꯂꯥꯟꯃꯤꯁꯤꯡꯅ ꯄꯨꯜꯂꯒ ꯂꯩꯔꯤꯀꯥꯟ ꯑꯁꯤꯗ ꯍꯧꯖꯤꯛ ꯂꯥꯛꯂꯤꯕ ꯂꯥꯟꯃꯤꯁꯤꯡ ꯑꯁꯤ ꯂꯣꯏꯅ ꯁꯤꯖꯔꯒꯦ ꯍꯥꯏꯗꯨꯅ ꯂꯥꯛꯂꯤꯕꯅꯤꯅꯦ ꯅꯤꯡꯊꯧ ꯀꯨꯃꯥꯔ ꯑꯁꯨꯝꯅ ꯃꯈꯣꯏꯅ ꯂꯥꯛꯀꯅꯤ ꯍꯥꯏꯕꯁꯦ ꯑꯩ ꯃꯥꯡꯖꯧꯅꯅ ꯈꯪꯂꯕꯅꯤ ꯑꯗꯨꯅ ꯅꯤꯡꯊꯧ ꯊꯧꯉꯝꯕ ꯍꯥꯠꯈ꯭ꯔꯕ ꯃꯇꯨꯡ ꯑꯩꯈꯣꯏ ꯂꯩꯄꯥꯛ ꯃꯔꯤ ꯑꯁꯤꯒꯤ ꯂꯥꯟꯃꯤꯁꯤꯡ ꯊꯥꯕꯨꯝ ꯑꯃ ꯑꯩꯅ ꯂꯩꯍꯜꯂꯕꯅꯤ ꯑꯩ ꯁꯅꯥ ꯀꯣꯅꯨꯡ ꯑꯁꯤꯗ ꯕꯥꯕꯥ ꯑꯗꯨꯗꯤ ꯑꯩꯈꯣꯏ ꯀꯔꯝꯕ ꯃꯑꯣꯡꯗ ꯂꯥꯟꯖꯪꯒꯗꯧꯔꯤꯕꯅꯣ ꯍꯧꯖꯤꯛꯃꯛ ꯑꯩꯈꯣꯏꯒꯤ ꯂꯥꯟꯃꯤꯁꯤꯡ ꯂꯣꯏꯅ ꯊꯥꯗꯣꯛꯇꯨꯅ ꯌꯥꯊꯪ ꯄꯤꯈ꯭ꯔꯣ ꯐꯒꯅꯤ ꯕꯥꯕꯥ ꯅꯆꯥꯅ ꯂꯥꯟꯃꯤꯁꯤꯡ ꯑꯁꯤ ꯂꯨꯆꯤꯡꯉꯒ ꯊꯣꯛꯆꯔꯒꯦ ꯑꯁꯨꯝꯅ ꯅꯣꯡꯆꯨꯞ ꯂꯩꯕꯥꯛꯀꯤ ꯂꯥꯟꯃꯤꯁꯤꯡ ꯂꯣꯏꯅꯃꯛ ꯁꯅꯥ ꯀꯣꯅꯨꯡꯒꯤ ꯃꯄꯥꯟ ꯊꯣꯛꯇꯨꯅ ꯂꯩꯔꯝꯃꯤ ꯑꯗꯨꯒ ꯈꯔ ꯑꯃꯅ ꯁꯅꯥ ꯀꯣꯅꯨꯡ ꯃꯅꯨꯡꯗꯒꯤ ꯃꯩꯕꯨꯜ ꯑꯆꯧꯕꯁꯤꯡ ꯎꯅ ꯁꯥꯕ ꯈꯨꯠꯂꯥꯏꯁꯤꯡꯗꯒꯤ ꯀꯥꯞꯊꯣꯔꯛꯂꯝꯃꯤ ꯁꯣꯝꯗ ꯃꯩꯇ꯭ꯔꯄꯥꯛꯀꯤ ꯂꯥꯟꯃꯤꯁꯤꯡ ꯑꯗꯨ ꯃꯩꯕꯨꯜ ꯑꯆꯧꯕ ꯇꯥꯔꯛꯄ ꯃꯄꯥ ꯑꯗꯨꯗꯤ ꯂꯣꯏꯅ ꯁꯤꯔꯝꯃꯤ ꯁꯣꯝꯗꯒꯤꯁꯨ ꯀꯪꯂꯩ ꯉꯥꯛꯄ ꯑꯃꯗꯤ ꯉꯥꯟꯕ ꯃꯈꯣꯏ ꯑꯅꯤꯅ ꯇꯪꯈꯥꯏ ꯇꯪꯈꯥꯏ ꯈꯥꯏꯗꯣꯛꯂꯒ ꯌꯦꯠ ꯑꯣꯏꯗꯒꯤ ꯂꯥꯟ ꯆꯪꯁꯜꯂꯝꯃꯤ ꯑꯗꯨꯒ ꯃꯌꯥꯏꯗꯅ ꯅꯣꯡꯁꯥ ꯂꯥꯟꯃꯤꯁꯤꯡ ꯆꯪꯁꯜꯂꯝꯃꯤ ꯑꯁꯨꯝꯅ ꯃꯥꯏꯀꯩ ꯑꯅꯤꯃꯛꯀꯤ ꯂꯥꯟꯃꯤꯁꯤꯡ ꯊꯦꯡꯒꯥꯏꯅꯗꯨꯅ ꯑꯀꯟꯕ ꯃꯑꯣꯡꯗ ꯊꯥꯡ ꯌꯥꯟꯊꯠꯅꯔꯝꯃꯤ ꯍꯟꯗꯛꯇꯤ ꯅꯣꯡꯆꯨꯞ ꯂꯩꯕꯥꯛꯀꯤ ꯑꯄꯨꯟꯕ ꯂꯥꯟꯃꯤ ꯃꯁꯤꯡꯒ ꯃꯩꯇ꯭ꯔꯄꯥꯛꯀꯤ ꯑꯄꯨꯟꯕ ꯂꯥꯟꯃꯤ ꯃꯁꯤꯡꯒ ꯀꯩꯁꯨ ꯌꯥꯝꯅ ꯈꯦꯠꯅꯕ ꯑꯣꯏꯔꯝꯗꯦ ꯑꯗꯨꯕꯨ ꯃꯩꯇ꯭ꯔꯄꯥꯛꯀꯤ ꯂꯥꯟꯃꯤꯁꯤꯡ ꯂꯥꯟꯗ ꯑꯗꯨꯛꯀꯤ ꯃꯇꯤꯛ ꯍꯩꯊꯣꯏ ꯁꯤꯡꯊꯣꯏꯕꯅꯤꯅ ꯅꯣꯡꯆꯨꯞ ꯂꯩꯕꯥꯛꯀꯤ ꯃꯄꯥꯟꯗ ꯊꯣꯔꯛꯏꯕ ꯂꯥꯟꯃꯤꯁꯤꯡ ꯇꯪꯈꯥꯏ ꯍꯦꯟꯅ ꯍꯥꯠꯂꯝꯃꯤ ꯑꯗꯨꯒ ꯈꯔ ꯍꯤꯡꯍꯧꯔꯤꯕꯁꯤꯡ ꯑꯗꯨꯁꯨ ꯃꯅꯤꯡ ꯁꯨꯝ ꯁꯨꯝ ꯍꯟꯈꯤꯔꯝꯃꯤ ꯑꯁꯨꯝꯅ ꯃꯈꯣꯏꯒꯤ ꯂꯥꯟꯃꯤꯁꯤꯡ ꯃꯅꯤꯡ ꯍꯜꯂꯛꯄ ꯑꯁꯤꯗ ꯃꯊꯛꯇ ꯂꯩꯔꯤꯕ ꯅꯤꯡꯊꯧ ꯑꯅꯤꯗꯨ ꯄꯥꯈꯠꯄ ꯐꯥꯎꯔꯛꯂꯝꯃꯤ ꯍꯣꯏ ꯅꯤꯡꯊꯧ ꯀꯨꯃꯥꯔ ꯑꯩꯈꯣꯏ ꯑꯅꯤꯁꯨ ꯃꯈꯥ ꯀꯨꯝꯊꯔꯒ ꯑꯩꯈꯣꯏꯒꯤ ꯂꯥꯟꯃꯤꯁꯤꯡ ꯑꯁꯦ ꯃꯈꯣꯏꯕꯨ ꯀꯧꯁꯤꯜꯂꯒ ꯁꯅꯥꯊꯣꯡ ꯑꯆꯧꯕ ꯑꯁꯤꯕꯨ ꯊꯤꯡꯖꯤꯟꯅꯕ ꯇꯧꯍꯜꯂꯁꯤ ꯍꯣꯏ ꯅꯤꯡꯊꯧ ꯑꯗꯨꯅ ꯐꯔꯅꯤ ꯍꯣꯏ ꯇꯦꯟ ꯄꯥꯏꯕ ꯂꯥꯟꯃꯤꯁꯤꯡ ꯅꯈꯣꯏ ꯌꯦꯛꯅꯕꯒꯤ ꯂꯥꯟꯃꯤꯁꯤꯡꯒꯤ ꯃꯊꯛꯇ ꯈꯨꯠ ꯊꯥꯕ ꯂꯦꯞꯄ ꯌꯥꯔꯦꯀꯣ ꯐꯒꯅꯤ ꯅꯤꯡꯊꯧ ꯑꯁꯨꯝꯅ ꯃꯈꯣꯏ ꯅꯤꯡꯊꯧ ꯑꯅꯤꯗꯨ ꯃꯈꯥꯗ ꯀꯨꯝꯊꯈꯤꯔꯝꯃꯤ ꯃꯩꯇ꯭ꯔꯄꯥꯛꯀꯤ ꯂꯥꯟꯃꯤꯁꯤꯡ ꯑꯗꯨ ꯌꯦꯠ ꯑꯣꯏꯗ ꯑꯃꯨꯛ ꯍꯥꯏꯗꯣꯛꯅꯈꯤꯗꯨꯅ ꯆꯥꯎꯈ꯭ꯔꯕ ꯁꯅꯥ ꯀꯣꯅꯨꯡ ꯑꯗꯨꯕꯨ ꯀꯣꯏꯁꯜꯂꯝꯃꯤ ꯑꯗꯨꯒ ꯀꯣꯅꯨꯡ ꯈꯥꯔꯤꯕ ꯐꯛꯂꯥꯡꯒꯤ ꯃꯇꯣꯟꯗ ꯊꯧꯔꯤ ꯍꯥꯞꯄꯒ ꯀꯥꯞꯂꯗꯨꯅ ꯀꯥꯈꯠꯅꯔꯛꯂꯒ ꯆꯪꯁꯟꯅꯕ ꯍꯧꯔꯝꯃꯤ ꯁꯣꯝꯗꯁꯨ ꯀꯪꯂꯩ ꯉꯥꯛꯄ ꯍꯣꯏ ꯂꯥꯟꯃꯤꯁꯤꯡ ꯑꯗꯨ ꯅꯣꯡꯁꯥ ꯂꯥꯟꯃꯤꯒ ꯄꯨꯟꯅ ꯁꯅꯥꯊꯣꯡ ꯑꯆꯧꯕ ꯑꯗꯨꯒꯤ ꯃꯅꯨꯡꯗ ꯌꯦꯛꯅꯕ ꯂꯥꯟꯃꯤꯁꯤꯡ ꯍꯥꯠꯂꯗꯨꯅ ꯆꯪꯁꯜꯂꯝꯃꯤ ꯉꯥꯏꯍꯥꯛꯀꯤ ꯃꯇꯨꯡ ꯃꯩꯇ꯭ꯔꯄꯥꯛꯀꯤ ꯂꯥꯟꯃꯤꯁꯤꯡ ꯂꯣꯏꯅ ꯁꯅꯥ ꯀꯣꯅꯨꯡ ꯃꯅꯨꯡꯗ ꯆꯪꯁꯜꯂꯛꯂꯗꯨꯅ ꯅꯣꯡꯆꯨꯞ ꯂꯩꯕꯥꯛꯀꯤ ꯂꯥꯟꯃꯤꯁꯤꯡ ꯂꯣꯏꯅ ꯍꯥꯠꯇꯣꯛꯂꯝꯃꯤ ꯑꯗꯨꯅ ꯍꯧꯖꯤꯛ ꯅꯤꯡꯊꯧ ꯑꯅꯤ ꯑꯃꯗꯤ ꯂꯥꯟꯃꯤ ꯈꯔ
ꯃꯈꯣꯏ ꯈꯔꯇꯃꯛ ꯍꯤꯡꯍꯧꯔꯝꯃꯤ. ꯅꯤꯡꯊꯧ ꯆꯇ꯭ꯔꯄꯇꯤ, ꯐꯅ ꯌꯦꯛꯅꯕ ꯑꯣꯏꯔꯕꯁꯨ ꯑꯩꯒꯤ ꯄꯥꯕꯅ ꯅꯈꯣꯏꯕꯨ ꯃꯔꯨꯞ ꯑꯣꯏꯅ ꯈꯜꯂꯗꯨꯅ ꯂꯩꯔꯝꯕ ꯄꯨꯝꯅꯃꯛ ꯑꯗꯣ ꯉꯁꯤꯗꯤ ꯃꯔꯨꯞ ꯑꯗꯨꯕꯨ ꯄꯨꯡꯃꯥꯡ ꯃꯥꯡꯖꯍꯜꯂꯕꯅꯤ나 ꯑꯃꯨꯛꯀꯁꯨ ꯑꯋꯥꯐꯝꯗ ꯇꯥꯔꯦꯗꯣ. ꯑꯗꯨꯒ ꯍꯟꯗꯛꯇꯤ ꯑꯩꯒꯤ ꯄꯥꯕꯗ ꯑꯣꯠꯂꯒ ꯍꯥꯠꯈꯤꯕ ꯑꯗꯨꯒꯨꯝ ꯅꯪꯕꯨ 이콧 ꯑꯁꯤꯅ ꯄꯦꯟꯅ ꯍꯥꯠꯀꯅꯤ ꯈꯪꯖꯔꯣ. ꯇꯥꯃꯣꯆꯧ, ꯅꯤꯡꯊꯧ ꯆꯇ꯭ꯔꯄꯇꯤꯒꯤ ꯅꯥꯀꯜꯗ ꯅꯤꯡꯊꯧ ꯅꯍꯥ ꯑꯃ ꯌꯥꯎꯔꯤꯕ ꯑꯁꯦ ꯕꯂꯀꯥ ꯂꯩꯕꯥꯛꯀꯤ ꯅꯤꯡꯊꯧ, ꯑꯩꯈꯣꯏꯅ ꯃꯃꯥꯡꯒꯤ ꯂꯥꯟꯐꯝꯗ ꯍꯥꯠꯈꯤꯕ ꯑꯗꯨꯒꯤ ꯃꯆꯥꯅꯨꯄꯥ ꯁꯣꯏꯗꯅ ꯑꯣꯏꯔꯝꯕ ꯇꯥꯏ. ꯃꯥꯅꯤ, ꯑꯩꯈꯣꯏꯅ ꯄꯥꯕꯒꯤ ꯂꯃꯟ ꯈꯨꯝꯕ ꯑꯁꯤꯗ ꯂꯥꯏꯅ 이신 이나오길 람바 삐럭라바니 곧 빼내 라만 콤나나바. 호직 닝터우나 코에아니 토로, 어이 닝터우나 코에아니 토로 이신 이나오 어이 코에아니 그 람바 빠그다바니 그리군바 아이나 하리바 시부 야드바디 레하우리바나 코에기 람이 싱나 시부 뻔나 아이 코에나 핫가니. ꯑꯁꯨꯝꯅ ꯅꯤꯡꯊꯧ ꯑꯅꯤꯗꯨ ꯊꯣꯛꯂꯛꯂꯗꯨꯅ ꯅꯥꯀꯜ ꯑꯃꯃꯝꯗ ꯀꯪꯂꯩ ꯉꯥꯛꯄ ꯑꯃꯗꯤ ꯉꯥꯟꯕ ꯃꯈꯣꯏ ꯑꯅꯤꯒ ꯊꯥꯡ ꯌꯥꯅꯕ ꯍꯧꯈꯤꯔꯝꯃꯤ. ꯉꯥꯏꯍꯥꯛ ꯌꯥꯅꯔꯕ ꯃꯇꯨꯡ ꯃꯆꯤꯟ ꯃꯅꯥꯎ ꯑꯅꯤꯅ ꯌꯥꯝꯅ ꯊꯤꯅ ꯂꯥꯛꯆꯅ ꯃꯥꯏꯊꯤꯕ ꯄꯤꯔꯝꯃꯤ. 랑미싱, 마콩 싱 아들 로이나 분실로, 아두가 우콩 아무다 아목 토리야 저엄나 분실로 탐. ꯑꯁꯤ ꯍꯥꯏꯔꯒ ꯅꯣꯡꯆꯨꯞ ꯂꯩꯕꯥꯛꯀꯤ ꯂꯥꯟꯃꯤ ꯈꯔ ꯍꯤꯡꯍꯧꯔꯤꯕ ꯑꯗꯨꯗ ꯑꯁꯨꯝꯅ ꯋꯥ ꯍꯥꯏꯔꯛꯂꯝꯃꯤ. 나코이 나사나사기 쿠수 탕상싱 아도 마두부 타타람라가 사나 꼬농 마시부 타독라가 시엔쿠 마주나 나코이기 야이파바 오이가니 나코이기 나투아이 카라 시부 아이나 간비라게 아두가 켈타 레바키닝 타워시디 미눔시 야우다바 따위말 캉다바기 아이나 쿠락 아시들 라이람레나 타비라게. ꯇꯥꯃꯣꯆꯧ, ꯅꯅꯥꯎ ꯋꯥꯐꯝ ꯑꯃꯠꯇ ꯍꯥꯏꯖꯒꯦ. ꯕꯂꯀꯥꯒꯤ ꯅꯤꯡꯊꯧ ꯑꯁꯤ ꯅꯍꯥ ꯌꯥꯝꯅ ꯑꯣꯏꯔꯤ. ꯑꯗꯨꯅ ꯃꯥꯕꯨꯗꯤ ꯃꯊ꯭ꯋꯥꯏ ꯑꯁꯤ ꯀꯟꯕꯤꯔꯁꯤ ꯍꯥꯏꯕꯕꯨ ꯀꯔꯤ ꯀꯥꯏꯕꯒꯦ? 희나옹 하이리바 와다 내야amba 이니 야이 마투아이시 간비르시. ꯑꯁꯨꯝꯅ ꯀꯪꯂꯩ ꯉꯥꯛꯄꯅ ꯌꯥꯊꯪ ꯄꯤꯔꯗꯨꯅ ꯕꯂꯀꯥꯒꯤ ꯅꯤꯡꯊꯧ ꯀꯨꯃꯥꯔ ꯑꯗꯨ ꯊꯥꯗꯣꯛꯇꯨꯅ ꯆꯠꯍꯟꯒꯤꯔꯝꯃꯤ. ꯅꯤꯡꯊꯧ ꯀꯨꯃꯥꯔꯅ ꯌꯥꯡꯒꯣꯏ ꯁꯒꯣꯜ ꯊꯧꯔꯒ ꯆꯠꯀꯅꯤꯅ ꯇꯧꯔꯤꯕ ꯑꯗꯨ ꯃꯁꯥꯗꯣ ꯑꯁꯣꯛꯄ ꯉꯥꯛꯇ ꯉꯥꯏꯔꯕꯅꯤꯅ ꯇꯨꯔꯣꯏ ꯅꯥꯔꯣꯏ ꯇꯧꯔꯝꯃꯤ. 랑미싱, 나코이 분말 로이라브라. ꯍꯣꯏ, ꯂꯣꯏꯖꯔꯦ ꯃꯖꯥ ꯏꯕꯨꯡꯉꯣ. 헤이, 닝터우 샤트라파티 시대 예ngo 나밋 아두나 시대 예ngo 아이 우라. 마이트라파키 랑미 싱데나 하나 야무 사티나 싱나락 라바니나 나하키 더와이가 학시안가 땅카이 카이독두나 마소이 따바디딩아 시디. ꯑꯁꯤ ꯍꯥꯏꯔꯒ ꯊꯥꯡ ꯃꯆꯥ ꯑꯃ ꯁꯠꯇꯣꯛꯂꯒ ꯅꯤꯡꯊꯧ ꯆꯇ꯭ꯔꯄꯇꯤꯒꯤ ꯃꯔꯩ ꯑꯗꯨ ꯆꯤꯡꯊꯣꯛꯂꯒ ꯀꯛꯊꯠꯂꯝꯃꯤ. ꯑꯁꯨꯝꯅ ꯃꯔꯩ ꯀꯛꯄ ꯑꯁꯤꯗ ꯅꯤꯡꯊꯧ ꯆꯇ꯭ꯔꯄꯇꯤ ꯎ ꯑꯥ ꯇꯧꯔꯗꯨꯅ ꯂꯥꯎꯗꯨꯅ ꯈꯥꯡꯉꯝꯃꯤ. 하이, 랑미싱, 라오, 나코이 로이나 목상실로. 아두가 나코이기 탕 마사 싱아두나 아몽 레루라오. 아두가 모록 마히 틱 하이지로 통수 타카다바니. ꯐꯒꯅꯤ ꯃꯖꯥ ꯏꯕꯨꯡꯉꯣ. ꯑꯁꯤ ꯍꯥꯏꯔꯒ ꯂꯥꯟꯃꯤꯁꯤꯡ ꯑꯗꯨꯅ ꯑꯃꯨꯛ ꯆꯪꯁꯤꯜꯂꯒ ꯊꯥꯡꯅ ꯃꯆꯦꯠ ꯂꯦꯜꯂꯝꯃꯤ. ꯃꯗꯨꯒꯤ ꯃꯇꯨꯡ ꯃꯣꯔꯣꯛ ꯃꯍꯤ ꯑꯃꯨꯛ ꯍꯩꯖꯤꯜꯂꯝꯃꯤ. ꯑꯁꯨꯝꯅ ꯇꯧꯔꯛꯄ ꯑꯁꯤꯗ ꯅꯤꯡꯊꯧ ꯆꯇ꯭ꯔꯄꯇꯤ ꯉꯁꯥꯏꯈꯩ ꯂꯥꯎꯔꯝꯕ ꯑꯗꯨ ꯍꯧꯖꯤꯛꯇꯤ ꯄꯪꯊꯈꯤꯗꯨꯅ ꯂꯥꯎꯕ ꯂꯦꯞꯈꯤꯔꯝꯃꯤ. ꯇꯥꯃꯣꯆꯧ, ꯃꯩ ꯆꯨꯕꯒꯤ ꯊꯕꯛ ꯑꯁꯤ ꯅꯅꯥꯎꯅ ꯇꯧꯖꯔꯒꯦ. 따오로, 하우로. ꯉꯥꯟꯕꯁꯨ ꯃꯌꯥꯝꯅ ꯑꯌꯥꯕ ꯄꯤꯔꯛꯂꯕꯅꯤꯅ ꯃꯈꯨꯠꯇ ꯃꯩꯅꯝ ꯑꯃ ꯄꯥꯏꯔꯗꯨꯅ ꯆꯪꯁꯜꯂꯛꯂꯒ ꯅꯤꯡꯊꯧ ꯆꯇ꯭ꯔꯄꯇꯤꯕꯨ ꯄꯨꯜꯂꯒ ꯃꯈꯥꯗ ꯊꯝꯃꯤꯕ ꯁꯤꯡ ꯑꯗꯨꯗ ꯃꯩ ꯑꯗꯨ ꯆꯨꯁꯟꯗꯨꯅ ꯊꯥꯔꯝꯃꯤ. ꯑꯁꯨꯝꯅ ꯃꯩꯅ ꯒꯔꯪ ꯆꯥꯂꯛꯄ ꯑꯁꯤꯗ ꯅꯤꯡꯊꯧ ꯆꯇ꯭ꯔꯄꯇꯤ ꯃꯔꯩ ꯇꯠꯂꯕꯅꯤꯅ ꯀꯟꯅ ꯂꯥꯎꯕꯗꯤ ꯉꯝꯗ ꯃꯔꯣꯟ ꯊꯣꯛꯇꯕ ꯑꯃꯒꯨꯝ ꯎ ꯑꯥ ꯂꯥꯎꯔꯝꯃꯤ. 랑미, 나코이 마락타기 띠엘라마 피로. 시다 ꯂꯩꯖꯔꯦ ꯃꯖꯥ ꯏꯕꯨꯡꯉꯣ. ꯀꯪꯂꯩ ꯉꯥꯛꯄꯁꯨ ꯇꯦꯜ ꯑꯗꯨꯕꯨ ꯂꯧꯔꯗꯨꯅ
ꯅꯤꯡꯊꯧ ꯆꯇ꯭ꯔꯄꯇꯤꯒꯤ ꯃꯊꯕꯥꯛꯇ ꯇꯦꯟꯖꯩ ꯑꯃ ꯐꯠ ꯂꯥꯎꯅ ꯀꯥꯞꯁꯜꯂꯝꯃꯤ ꯅꯤꯡꯊꯧ ꯆꯇ꯭ꯔꯄꯇꯤ ꯇꯦꯟꯖꯩꯅ ꯃꯊꯕꯥꯛꯇ ꯄꯥꯟꯕꯗꯒꯤ ꯂꯧꯔꯝꯕ ꯑꯗꯨ ꯂꯦꯞꯈꯤꯔꯝꯃꯤ ꯍꯩ ꯂꯥꯟꯃꯤꯁꯤꯡ ꯃꯁꯥ ꯑꯁꯤꯅ ꯀꯥꯗ꯭ꯔꯤꯕ ꯐꯥꯎꯕ ꯊꯥꯔꯤꯕ ꯃꯩ ꯑꯁꯤꯕꯨ ꯃꯨꯊꯠꯀꯅꯨ ꯍꯣꯔꯦꯟ ꯀꯥꯔꯦ ꯍꯥꯏꯔꯕ ꯀꯥꯟꯗꯨꯗ ꯃꯨꯊꯠꯂꯒ ꯊꯝꯂꯝꯃꯨ ꯑꯁꯨꯝꯅ ꯑꯍꯤꯡ ꯑꯗꯨꯃꯁꯨ ꯂꯦꯟꯈꯤꯗꯨꯅ ꯃꯊꯪꯒꯤ ꯅꯨꯃꯤꯠ ꯌꯧꯔꯛꯂꯝꯃꯤ ꯀꯪꯂꯩ ꯉꯥꯛꯄ ꯑꯃꯗꯤ ꯉꯥꯟꯕ ꯃꯈꯣꯏ ꯑꯅꯤ ꯋꯥꯔꯤ ꯁꯥꯟꯅꯔꯝꯃꯤ ꯏꯅꯥꯎ ꯉꯥꯟꯕ ꯑꯩꯈꯣꯏꯁꯤ ꯍꯧꯖꯤꯛ ꯑꯌꯨꯛꯀꯤ ꯆꯥꯛ ꯆꯥꯊꯣꯛꯂꯕ ꯃꯇꯨꯡ ꯏꯔꯝꯗꯝ ꯍꯜꯋꯥꯏꯈ꯭ꯔꯁꯤ ꯍꯣꯏ ꯇꯥꯃꯣꯆꯧ ꯅꯅꯥꯎꯁꯨ ꯑꯗꯨꯝꯅ ꯈꯜꯂꯝꯃꯤ ꯃꯐꯝ ꯑꯁꯤꯗ ꯅꯨꯃꯤꯠ ꯅꯤꯅꯤ ꯁꯨꯕ ꯐꯥꯎ ꯂꯩꯅꯤꯡꯗ꯭ꯔꯦ ꯑꯗꯨꯗꯤ ꯂꯥꯟꯃꯤꯁꯤꯡꯒꯤ ꯂꯨꯆꯤꯡꯕꯁꯤꯡꯗ ꯈꯪꯍꯟꯈ꯭ꯔꯁꯤ ꯍꯣꯏ ꯅꯅꯥꯎꯁꯨ ꯍꯥꯏꯔꯨꯔꯒꯦ ꯑꯁꯨꯝꯅ ꯉꯥꯏꯍꯥꯛꯀꯤ ꯃꯇꯨꯡ ꯆꯥꯛ ꯆꯥꯅꯕ ꯂꯣꯏꯅ ꯂꯣꯏꯔꯗꯨꯅ ꯃꯩꯇ꯭ꯔꯄꯥꯛꯀꯤ ꯂꯥꯟꯃꯤ ꯃꯌꯥꯝꯁꯤꯡ ꯑꯗꯨ ꯈꯦꯜꯇꯥꯒꯤ ꯁꯅꯥ ꯀꯣꯅꯨꯡ ꯊꯥꯗꯣꯛꯇꯨꯅ ꯃꯔꯩꯕꯥꯛꯇ ꯍꯜꯋꯥꯏꯅꯒꯤꯔꯝꯃꯤ ꯑꯗꯨꯕꯨ ꯀꯣꯅꯨꯡ ꯈꯥꯔꯤꯕ ꯐꯂꯥꯡ ꯑꯗꯨꯒꯤ ꯃꯄꯥꯟ ꯊꯪꯕꯗ ꯃꯩꯇ꯭ꯔꯄꯥꯛꯀꯤ ꯃꯌꯦꯛꯇ ꯍꯛꯂꯗꯨꯅ ꯅꯤꯡꯊꯧ ꯊꯣꯡ ꯑꯃ ꯂꯥꯛꯂꯝꯕ ꯃꯐꯝ ꯑꯁꯤꯗꯒꯤ ꯍꯜꯂꯛꯈꯤꯕ ꯍꯥꯠꯈꯤꯕ ꯑꯃꯗꯤ ꯂꯩꯕꯥꯛ ꯑꯁꯤꯒꯤ ꯅꯤꯡꯊꯧ ꯆꯇ꯭ꯔꯄꯇꯤ ꯍꯥꯠꯈꯤꯕꯒꯤ ꯋꯥꯔꯤ ꯃꯇꯦꯛ ꯈꯔ ꯑꯗꯨꯕꯨ ꯁꯝꯂꯞꯅ ꯇꯨꯡꯒꯤ ꯃꯤꯔꯣꯜꯁꯤꯡꯅ ꯈꯪꯅꯕ ꯈꯨꯗꯝ ꯊꯝꯂꯝꯃꯤ